ꯀꯔꯤ? ꯂꯥꯟꯗꯕꯗꯤ ꯀꯔꯤ? ꯏꯁ, ꯅꯪ ꯄꯥꯏꯗꯣ ꯃꯧꯒꯤ ꯃꯈꯨꯟꯅꯤꯅꯦ꯫ ꯃꯥꯅꯤ꯫ ꯄꯥꯕ, ꯅꯪ ꯏꯃꯥꯒ ꯑꯝꯇ ꯅꯨꯡꯁꯤꯕ ꯐꯥꯎꯗ꯭ꯔꯣ, ꯄꯥꯕ? ꯅꯨꯡꯁꯤꯗꯦ꯫ ꯉꯥꯏꯈꯣ, ꯇꯨꯝꯒꯦꯁꯨ ꯉꯥꯏꯍꯥꯛ ꯇꯨꯝꯃꯣ꯫ ꯔꯥꯎꯀꯤ ꯑꯝꯇ ꯔꯥꯎꯀꯤ ꯋꯥꯠꯂꯤ, ꯔꯥꯎꯀꯤ ꯋꯥꯠꯂꯤ꯫ A to Z ꯈꯪꯃꯤꯅꯤ, right or right ꯄꯥꯝꯕ ꯃꯤꯅꯤ ꯑꯩꯈꯣꯏꯗꯤ꯫ ꯅꯪ ꯉꯝꯃꯔꯣꯏ? ꯅꯪ ꯉꯝꯃꯔꯣꯏ? ꯆꯩ, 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 ꯆꯩ꯫ ꯀꯗꯥꯏꯗꯅꯣꯕ ꯑꯩꯅ ꯊꯤꯔꯨꯁꯤ? ꯍꯧꯖꯤꯛꯄꯨ ꯀꯗꯥꯏꯗꯅꯣꯕ ꯑꯩꯅ ꯑꯩꯈꯣꯏ ꯄꯥꯁꯦ ꯊꯤꯔꯨꯗꯣꯏꯁꯦ? ꯁꯤ ꯀꯔꯤꯅꯣ ꯍꯥꯏꯕꯅꯤ ꯇꯧꯔꯤꯁꯦ? ꯁꯦ ꯁꯣꯝꯗꯅ ꯑꯩꯅ ꯂꯨꯞ ꯑꯃ, ꯃꯅꯤꯄꯨꯔꯒꯤ ꯂꯨꯞ ꯑꯆꯧꯕ ꯑꯃꯒꯤ ꯄ꯭ꯔꯁꯤꯗꯦꯟ ꯑꯣꯏꯁꯜꯂ ꯂꯩꯔꯦ꯫ ꯑꯩꯅ ꯃꯤꯉꯣꯟꯗ ꯄꯥꯎꯇꯥꯛ ꯄꯤꯕ ꯌꯥ ꯄꯤꯔꯦ꯫ ꯑꯗꯨ ꯑꯩꯈꯣꯏ ꯕꯥꯁꯤꯗꯤ ꯁꯣꯝꯗ ꯅꯣꯡꯉꯥꯟꯕꯗꯒꯤ ꯇꯥꯕꯨ ꯌꯨ ꯊꯛꯄꯒ ꯆꯥꯕꯒ ꯊꯛꯄꯒ ꯇꯧ ꯂꯩꯔꯦꯕ꯫ ꯁꯣꯝꯗ ꯑꯩꯅ ꯌꯨ ꯊꯛꯄ ꯌꯥꯔꯣꯏ, ꯑꯁꯤ ꯅꯨꯄꯤ ꯀꯟꯖꯤ, ꯅꯨꯄꯥ ꯀꯟꯖꯤ, ꯅꯠꯇꯦ, ꯅꯨꯄꯥ ꯌꯥꯎꯗꯦ꯫ ꯅꯨꯄꯤ ꯀꯟꯖꯤꯅ ꯇꯧ ꯂꯩꯔꯦ꯫ ꯑꯗꯨ ꯀꯔꯤꯅꯣ ꯑꯩꯈꯣꯏ ꯕꯥ ꯇꯧꯔꯤꯁꯤꯕꯣ? ꯑꯁ, ꯑꯩ ꯀꯗꯥꯏꯅꯣ ꯃꯥ ꯊꯤꯔꯨꯗꯣꯏꯁꯦ? ꯑꯩꯅ ꯍꯥꯏꯕꯅꯦꯀꯣ, ꯌꯥꯔꯣꯏ, ꯑꯩꯅ ꯌꯥꯕ ꯍꯥꯏ ꯇꯥꯔꯗꯤꯀꯣ, ꯌꯥꯗ꯭ꯔꯕꯅꯦꯕ꯫ ꯀꯗꯥꯏꯗꯅꯣꯕ ꯑꯩꯅ ꯊꯤꯔꯨꯁꯤ ꯇꯧꯔꯤꯁꯤꯕꯣ? ꯑꯁꯤ ꯂꯩꯔꯦꯅꯦ꯫ A to Z ꯈꯪꯕ ꯃꯤꯅꯤ, ꯋꯥ ꯂꯣꯏꯔꯦ꯫ A to Z ꯈꯪꯕ ꯃꯤꯅꯤ, right or right ꯄꯥꯝꯕ ꯃꯤꯅꯤ ꯑꯩꯈꯣꯏꯗꯤ꯫ ꯑꯣꯟꯗꯅ ꯑꯃꯨꯛ ꯂꯩꯔꯦ ꯇꯣ꯫ ꯑꯣꯊꯔꯕ ꯀꯩꯝꯁꯨ ꯇꯧꯔꯦ꯫ ꯂꯣꯏꯔꯦ, ꯂꯣꯏꯔꯦ, ꯂꯣꯏꯔꯦ꯫ ꯌꯣꯔꯦ ꯇꯧꯔꯤꯁꯦ꯫ ꯉꯁꯥꯏꯗꯩ ꯑꯩꯅ ꯋꯥ ꯊꯤ ꯂꯥꯛꯑ ꯃꯥꯅ ꯁꯤꯗ ꯃꯀꯣꯛꯀꯁꯦ ꯆꯥꯏꯗꯅ ꯃꯁꯤꯗꯩꯁꯤꯗ ꯀꯅꯥꯒꯅꯣ ꯃꯥ ꯋꯥꯔꯤ ꯁꯥꯟꯅꯩꯁꯤꯕꯨ? ꯀꯅꯥꯝꯇꯁꯨ ꯂꯩꯕꯨꯗꯤ꯫ ꯁꯤ ꯂꯥꯏ ꯇꯤꯟꯒ ꯑꯣꯛꯅꯔ ꯆꯥꯂꯨ ꯇꯧꯔꯤꯕꯣ? ꯕꯥꯕꯥ! ꯀꯅꯥꯅꯣ ꯃꯥ ꯋꯥꯔꯤ ꯁꯥꯟꯅꯩꯁꯦ? ꯕꯥꯕꯥ! ꯕꯥꯕꯥ, ꯀꯅꯥ ꯋꯥꯔꯤ ꯁꯥꯟꯅꯩꯁꯦ, ꯕꯥꯕꯥ? ꯅꯪꯒꯅꯤ ꯁꯥꯟꯅꯩꯁꯦ ꯀꯩꯅꯣ? ꯅꯪꯒꯅꯤ ꯁꯥꯟꯅꯩꯁꯦ꯫ ꯀꯩꯅꯣ ꯁꯤꯗ ꯂꯥꯛꯑꯒ ꯀꯩꯅꯣ, ꯕꯥꯕꯥ? ꯀꯩꯅꯣ ꯕꯥꯕꯥ ꯇꯧꯔꯝꯃꯤꯁꯤ ꯀꯩꯅꯣ, ꯕꯥꯕꯥ? ꯀꯩꯅꯣ ꯕꯥꯕꯥ ꯅꯪ ꯇꯧꯔꯤꯁꯦ? ꯑꯁ, ꯑꯩꯕꯨ ꯁꯤꯃ ꯃꯤ ꯃꯥꯡꯗ ꯌꯥꯝ ꯏꯀꯥꯏꯖꯩ, ꯕꯥꯕꯥ꯫ ꯀꯔꯤꯅꯣ ꯕꯥꯕꯥ ꯇꯧꯔꯝꯃꯤꯁꯦ? ꯑꯩꯅ ꯁꯣꯝꯗ ꯂꯨꯞ ꯑꯃꯒꯤ ꯄ꯭ꯔꯁꯤꯗꯦꯟ ꯑꯆꯧꯕ ꯑꯃ ꯑꯣꯏꯁꯜ ꯂꯩꯔꯦ ꯃꯅꯤꯄꯨꯔꯒꯤ꯫ ꯁꯣꯝꯗ ꯑꯃ ꯇꯧꯁꯤ, ꯑꯃ ꯅꯨꯄꯤ ꯀꯟꯁꯤ ꯈꯣꯠꯁꯤ, ꯌꯨ ꯊꯛꯀꯨꯝꯁꯤ ꯈꯣꯠꯀꯨꯝꯁꯤꯅ ꯇꯧꯔ ꯂꯩꯔꯦ꯫ ꯑꯗ ꯀꯩꯅꯣ ꯕꯥꯕꯥ ꯁꯨꯃꯥꯏꯅ ꯇꯧ ꯂꯩꯔꯦ ꯑꯁꯤꯕ? ꯑꯁ, ꯕꯥꯕꯥꯒꯤ ꯃꯆꯥꯅꯦ ꯍꯥꯏꯕꯗ ꯑꯩ ꯄꯛꯆꯗꯦꯀꯣ꯫ ꯃꯤ ꯃꯥꯡꯗ ꯌꯥꯝ ꯏꯀꯥꯏ ꯑꯩ꯫ ꯑꯁ, ꯕꯥꯕꯥ ꯁꯨꯃꯥꯏꯅ ꯇꯧ ꯂꯩꯔꯒ ꯑꯩꯁꯦ ꯃꯤꯅ ꯑꯩꯁꯦ ꯀꯩꯅꯦ ꯈꯟꯒꯗꯒꯦꯕ? ꯍꯥ? ꯃꯤꯅꯥꯏꯅꯦ ꯈꯟ ꯇꯥꯕꯅꯤ ꯀꯩꯅꯣ꯫ ꯕꯥꯕꯥꯀꯣ, ꯑꯩꯅ ꯐꯕ ꯍꯥꯏꯁꯦ ꯕꯥꯕꯥꯒꯤꯅꯤ꯫ ꯑꯩꯅ ꯃꯥꯏ ꯑꯣꯏꯔꯛꯄ ꯍꯥꯏꯁꯦ ꯕꯥꯕꯥꯒꯤꯅꯤ꯫ ꯃꯤ ꯃꯥꯡꯗꯀꯣ, ꯑꯩꯅ ꯑꯐꯥꯎꯕ ꯑꯣꯏꯔꯛꯄ ꯍꯥꯏꯁꯦ ꯕꯥꯕꯥꯒꯤꯅꯤ꯫ ꯆꯨꯝꯃꯦ, ꯆꯨꯝꯃꯦ, ꯆꯨꯝꯃꯦ꯫ ꯕꯥꯕꯥꯀꯣ, ꯃꯤꯅ ꯑꯩꯁꯦ ꯁꯤꯊꯥꯕꯤꯗꯕ꯫ ꯕꯥꯕꯥ, ꯑꯩꯅ ꯁꯣꯛꯄꯁꯦ ꯀꯣ, ꯃꯤꯅ ꯑꯩ ꯊꯤꯅ ꯉꯥꯡꯕꯤꯕꯁꯦ, ꯑꯩꯒꯤ ꯃꯥꯏ ꯁꯣꯛꯄꯁꯦ, ꯕꯥꯕꯥꯒꯤ ꯃꯥꯏ ꯁꯣꯛꯄꯅꯦ꯫ ꯍꯥꯏꯖꯤꯟꯅꯔꯦ꯫ ꯑꯩ ꯀꯩꯝ ꯇꯧꯕꯤꯗꯦ꯫ ꯕꯥꯕꯥ, ꯕꯥꯕꯥ, ꯅꯪ ꯏꯃꯥꯒ ꯑꯝꯇ ꯅꯨꯡꯁꯤꯕ ꯐꯥꯎꯗ꯭ꯔꯣ, ꯕꯥꯕꯥ? ꯅꯨꯡꯁꯤꯗꯦ꯫ ꯁꯤꯒꯦ ꯑꯗꯨꯕꯨ ꯀꯃꯥꯏꯅ ꯅꯨꯡꯁꯤꯗꯣꯏꯅꯣ? ꯀꯩꯒꯤꯅꯣ ꯕꯥꯕꯥꯅ ꯌꯨ ꯊꯛꯏꯁꯦ ꯑꯗꯨꯗꯤ? ꯅꯃꯥꯗꯣ, ꯅꯃꯥꯗꯣ ꯅꯤꯡꯁꯤꯡꯉꯛꯏꯅꯦꯍꯦ꯫ ꯀꯩꯅꯣ ꯍꯥꯏꯁꯤꯕꯣ? ꯅꯨꯡꯗꯤ ꯅꯨꯡꯁꯤꯗꯕ, ꯅꯤꯡꯗꯤ ꯅꯤꯡꯁꯤꯡꯕ꯫ ꯐꯖꯩꯅꯦ꯫ ꯄꯥꯕ, ꯉꯁꯤꯗꯤ ꯅꯆꯥꯗ ꯋꯥꯔꯤ ꯆꯦꯅ ꯍꯥꯏꯌꯨ꯫ ꯏꯃꯥꯗꯤ ꯀꯃꯥꯏꯅ ꯂꯩꯈꯤꯗꯕꯅꯣꯗꯣ ꯌꯥꯝ ꯇꯥꯏ ꯋꯥꯔꯤ ꯂꯤꯌꯨ꯫ ꯑꯩ ꯂꯤꯒꯦꯀꯣ꯫ ꯂꯤꯌꯨ꯫ ꯅꯃꯥꯗꯣ ꯑꯩꯅꯅꯦꯀꯣ, ꯌꯨ ꯉꯥꯎꯔꯒꯀꯣ, ꯑꯩꯅ ꯕꯣꯝ ꯕꯣꯝ ꯊꯣꯝꯕꯅꯤꯀꯣ꯫ ꯊꯣꯝꯕꯁꯤꯗꯀꯣ, ꯄꯥꯝꯕꯝ ꯆꯥꯗꯅ ꯄꯥꯜꯂꯖꯥꯠꯅꯤ꯫ ꯑꯗꯨꯝ ꯍꯤꯛ ꯍꯥꯏꯔꯒ ꯑꯗꯨꯝ ꯂꯣꯏꯈ꯭ꯔꯦ꯫ ꯑꯦ, ꯋꯥꯔꯤꯁꯦ ꯌꯥꯝ ꯇꯦꯜꯂꯤꯗ꯫ ꯁꯤꯈ꯭ꯔꯗꯤ ꯂꯣꯏꯁꯜꯂꯦ ꯋꯥꯔꯤ꯫ ꯑꯣ, ꯕꯥꯕꯥ, ꯁꯤꯈꯤ ꯃꯥꯅ ꯁꯤꯈ꯭ꯔꯁꯨ, ꯃꯥꯂꯦꯝ ꯄ꯭ꯔꯤꯊꯤꯕꯤꯗ ꯂꯩꯔꯤꯕ ꯀꯣ ꯅꯨꯄꯤꯁꯤꯡꯁꯦ ꯑꯩꯒꯤ ꯏꯃꯥꯅꯤ ꯂꯣꯏ ꯈꯜꯂꯤꯕꯅꯤ꯫ ꯕꯥꯕꯥ, ꯕꯥꯕꯥ, ꯑꯩ ꯂꯥꯎꯔꯤꯗꯣ ꯇꯥꯗ꯭ꯔꯣ? ꯔꯦꯗꯤꯑꯣ, ꯇꯤꯚꯤ, ꯈꯕꯔꯗꯒ ꯌꯥꯎꯔꯤ ꯃꯌꯥꯝꯗꯣ꯫ ꯅꯨꯄꯤ ꯀꯟꯁꯤ, ꯅꯨꯄꯤꯁꯤꯗꯤ ꯏꯃꯥꯅꯤꯅ ꯑꯩꯅ ꯂꯥꯎꯔꯤꯗꯣ ꯄꯥꯕ ꯅꯪ ꯇꯥꯗ꯭ꯔꯕ? ꯑꯗꯨ ꯅꯆꯥꯅ ꯉꯁꯤ ꯍꯥꯏꯁꯦ ꯃꯨꯟꯅ ꯇꯥꯕꯤꯔꯣ ꯄꯥꯕ꯫ ꯍꯤꯡꯍꯧꯔꯤꯕ ꯑꯩꯒꯤꯗꯃꯛ ꯈꯜꯂꯒꯀꯣ ꯉꯁꯤꯗꯤ ꯅꯤꯁꯥ ꯆꯥꯔꯨ ꯄꯥꯕ꯫ ꯉꯁꯤꯗꯤ ꯑꯩ ꯇꯧꯕꯤꯔꯨ ꯄꯥꯕ꯫ ꯑꯩ ꯈꯣꯏꯔꯝꯗꯨꯅ ꯍꯥꯏꯁꯤ ꯄꯥꯕ꯫ ꯑꯩꯒꯤꯗ ꯈꯟꯕꯤꯌꯨ ꯄꯥꯕ꯫ ꯏꯆꯥꯒꯤ ꯋꯥꯔꯤꯁꯦ ꯇꯥꯕꯗꯀꯣ, ꯑꯩ ꯌꯥꯝ ꯄꯨꯛꯅꯤꯡ ꯌꯥꯝ ꯅꯨꯡꯁꯤꯔꯦ꯫ ꯑꯩ ꯉꯁꯤꯗꯒꯤ ꯌꯨ ꯑꯃꯨꯛ ꯍꯟꯅ ꯊꯛꯈ꯭ꯔꯔꯣꯏ꯫ ꯑꯁꯦꯡꯕ ꯄꯥꯕ? ꯑꯗꯣ ꯍꯣꯔꯦꯟ ꯅꯨꯡꯗꯥꯡꯗꯪꯗꯤ ꯊꯛꯈꯤꯅꯤ꯫ ꯑꯦ, ꯍꯣꯔꯦꯟ ꯅꯨꯡꯗꯥꯡ? ꯌꯥꯔꯦ ꯄꯥꯕ, ꯍꯣꯔꯦꯟ ꯅꯨꯡꯗꯥꯡ ꯊꯛꯀꯦ ꯍꯥꯏꯕꯗꯣ ꯑꯩ ꯐꯨꯝꯗ ꯂꯩꯔꯒꯦ꯫ ꯆꯥꯅ ꯊꯛꯅꯕ ꯂꯣꯏ ꯇꯧꯔꯒꯦ ꯄꯥꯕ꯫ ꯑꯦ, ꯑꯣꯗ꯭ꯔꯤꯐꯥꯎ ꯇꯧ, ꯁꯤꯒꯤ ꯁꯤꯌꯨ ꯄꯥꯕ꯫ ꯑꯦ, ꯆꯠꯁꯤ ꯄꯥꯕ, ꯆꯠꯁꯤ ꯄꯥꯕ, ꯄꯥꯕ ꯆꯠꯁꯤ, ꯄꯥꯕ ꯆꯠꯁꯤ, ꯄꯥꯕ꯫ ꯅꯪꯅ ꯍꯥꯠꯀꯗꯧꯔꯦ, ꯌꯨꯅ ꯍꯥꯠꯇ꯭ꯔꯤꯉꯩꯗ꯫ ꯑꯩ ꯍꯔꯥꯎꯃꯟꯗꯅꯀꯣ꯫ ꯇꯧ ꯄꯥꯕ, ꯆꯠꯁꯤ꯫ ꯑꯣ, ꯆꯠꯁꯤ, ꯂꯥꯛꯑꯣ, ꯂꯥꯛꯑꯣ꯫ ꯑꯁ, ꯆꯠꯁꯤ ꯄꯥꯕ, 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 ꯄꯥꯕ꯫ ꯍꯥ? ꯇꯣꯡꯁꯤꯜꯂꯣ ꯄꯥꯕ, ꯇꯣꯡꯁꯤꯜꯂꯣ꯫ ꯇꯣꯡꯈꯤꯒꯦꯕ꯫ ꯀꯩꯅꯣ ꯄꯥꯕ, ꯈꯣꯡꯗ ꯇꯣꯡꯉꯨ, ꯁꯤꯗ ꯈꯨꯠꯇ ꯇꯣꯡꯒꯦ ꯄꯥꯕ꯫ ꯑꯦ, ꯄꯥꯕ, ꯈꯣꯡꯗ, ꯈꯣꯡꯗ꯫ ꯈꯨꯠꯇ ꯇꯣꯡꯕꯁꯤꯅ ꯅꯨꯡꯉꯥꯏ ꯇꯧꯕꯅꯦ꯫ ꯑꯦ, ꯆꯠꯁꯤ ꯄꯥꯕ, ꯄꯥꯕ꯫ The next day. ꯑꯁ, ꯍꯟꯗꯛꯁꯦ ꯂꯨꯞꯀꯤꯅꯦ ꯀꯩꯒꯤꯅꯦ ꯊꯕꯛꯁꯦ ꯌꯥꯝ ꯀꯜꯂꯦ꯫ ꯌꯨꯝꯗ ꯂꯩꯕꯒ ꯁꯪꯕ ꯖꯥꯠ ꯅꯠꯇ꯭ꯔꯦ ꯀꯅꯥꯅꯣ? ꯍꯜꯂꯣ꯫ ꯍꯜꯂꯣ꯫ ꯍꯜꯂꯣ, ꯇꯥꯏ, ꯇꯥꯏ꯫ ꯁꯤ ꯃꯍꯤꯜ ꯑꯣꯏꯕꯤꯔꯕ꯭ꯔꯥ? ꯃꯥꯅꯦ, ꯃꯥꯅꯦ꯫ ꯃꯍꯤꯜ, ꯅꯣꯏꯒꯤ ꯕꯥꯖꯤꯗꯣ ꯁꯣꯝꯗ ꯅꯨꯄꯤ ꯑꯉꯥꯡꯗ ꯈꯨꯠ ꯁꯥꯡꯉꯝꯕꯩ ꯐꯥꯔꯦꯅꯦ꯫ ꯍꯥ? ꯁꯣꯝꯅ ꯂꯨꯞꯀꯤꯅꯦꯅ ꯀꯣꯏꯆꯦꯟ ꯆꯦꯜꯂꯒ ꯅꯄꯥꯗꯤ ꯄꯥꯛꯅ ꯌꯦꯡꯁꯟꯗ꯭ꯔ ꯃꯥꯜꯂꯦꯅꯦ꯫ ꯀꯩ, ꯑꯩꯈꯣꯏ ꯄꯥꯕ꯭ꯔꯣ? ꯄꯥꯕ ꯅꯠꯇꯦ, ꯅꯣꯏꯒꯤ ꯅꯄꯥꯅꯤꯅꯦ ꯍꯦ꯫ ꯑꯦ, ꯑꯣꯏꯔꯝꯃꯣꯏꯗ꯫ ꯅꯣꯏ ꯅꯄꯥ, ꯅꯪ ꯃꯍꯤꯜ ꯅꯠꯇꯕ꯭ꯔꯥ? ꯃꯥꯅꯦ, ꯃꯥꯅꯦ꯫ ꯅꯄꯥꯁꯦ ꯍꯥꯠꯇꯣꯛꯑꯒꯦ? ꯑꯦ, ꯑꯗꯨꯗꯤ ꯇꯧꯅꯨꯅꯦ꯫ ꯅꯄꯥ ꯂꯩꯇꯕ꯭ꯔꯥ ꯅꯪꯒꯤ? ꯂꯩ, ꯂꯩ꯫ ꯑꯗꯨꯗꯤ ꯑꯩꯈꯣꯏꯒꯤ ꯁꯤꯗ ꯊꯅꯝ ꯂꯥꯎ꯫ ꯑꯣ, ꯂꯥꯛꯑꯦ, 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 ꯂꯥꯛꯑꯦ꯫ ꯂꯥꯛꯑꯦ꯫ ꯀꯩ ꯂꯝꯗꯅꯣ? ꯀꯩ ꯂꯝ, ꯂꯝ ꯑꯗꯨꯝ ꯊꯤꯔꯒ ꯂꯥꯛꯑꯣ꯫ ꯂꯝꯗꯨꯗꯤ ꯍꯥꯏꯕꯤꯔꯝꯃꯣ, ꯂꯝꯗꯨꯗꯤ ꯍꯥꯏꯕꯤꯔꯝꯃꯣ꯫ ꯅꯣꯏ ꯅꯄꯥꯅ ꯍꯦꯛ ꯍꯦꯛ ꯆꯪꯕ ꯚꯦꯟꯗꯔꯗꯣ꯫ ꯑꯗꯣꯝꯗ ꯂꯥꯛꯄꯤꯔꯣ꯫ ꯍꯣꯏ, ꯍꯣꯏ, ꯂꯥꯛꯆꯔꯦ, ꯂꯥꯛꯆꯔꯦ꯫ ꯅꯪ ꯉꯁꯤ ꯅꯪ ꯂꯣꯏꯔꯗꯕꯅꯤ, ꯅꯪ ꯉꯁꯤ꯫ ꯑꯩꯈꯣꯏꯁꯦ ꯂꯩꯀꯥꯏꯁꯦ ꯌꯥꯝ ꯐꯥꯎꯕ ꯃꯤꯅꯤ ꯈꯪꯕ꯭ꯔꯥ? ꯃꯥꯅꯦ, ꯁꯥꯊꯤꯕ ꯃꯤꯅꯤ, ꯁꯥꯊꯤꯕ, ꯁꯥꯊꯤꯕ ꯑꯩ ꯍꯥꯏꯗꯣ꯫ ꯀꯩꯁꯨ ꯂꯥꯟꯗꯕꯅꯦꯕ꯫ ꯑꯩꯈꯣꯏꯁꯦ ꯊꯥꯕꯜ ꯆꯣꯡꯕꯗꯁꯨꯀꯣ ꯚꯣꯂꯟꯇꯤꯌꯔ ꯃꯥꯅꯦ꯫ ꯑꯐꯥꯎꯕꯅꯦ ꯑꯩꯈꯣꯏꯅ ꯑꯣꯏꯔꯤꯁꯦ꯫ ꯃꯤꯒꯁꯦ ꯆꯩ ꯑꯃ ꯄꯥꯏꯔ ꯄꯪꯐꯨꯗ ꯐꯨꯕꯤ, ꯄꯪꯐꯨꯗ ꯐꯨꯕꯤ꯫ ꯑꯗꯨꯅꯤ ꯉꯁꯤ ꯅꯉꯣꯟꯗ ꯇꯧꯊꯣꯛꯏꯁꯦ, ꯈꯪꯉꯕ? ꯏꯀꯨꯏ ꯀꯨꯏꯗꯕ ꯊꯥꯕꯜꯗ ꯅꯨꯄꯥ ꯑꯃ ꯃꯀꯣꯛ ꯀꯥꯏ ꯅꯪ ꯇꯥꯕ꯭ꯔꯥ? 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 ꯑꯗꯨ ꯑꯩꯅꯅꯤ, ꯑꯩꯅ꯫ ꯈꯪꯉꯕ? ꯑꯩ ꯌꯥꯝ ꯁꯥꯊꯤꯕ ꯃꯤꯅꯤ꯫ ꯅꯪ ꯅꯨꯃꯤꯠ ꯊꯨꯒꯥꯏꯗꯣꯔꯤꯕꯅꯤ꯫ ꯑꯩ ꯀꯩꯁꯨ ꯂꯥꯟꯗꯕꯅꯦꯕ꯫ ꯀꯔꯤ? ꯀꯔꯤ? ꯀꯩꯁꯨ ꯂꯥꯟꯗꯕ ꯀꯥꯏꯗꯤ? ꯀꯔꯤ? ꯂꯥꯟꯗꯕꯗꯤ ꯀꯔꯤ? ꯅꯪ ꯄꯥꯏꯔꯤꯗꯣ ꯃꯧꯒꯤ ꯃꯈꯨꯟꯅꯤꯅꯦ꯫ ꯃꯥꯅꯤ꯫ ꯑꯁ, ꯑꯗꯨꯁꯨ ꯑꯩꯈꯣꯏꯅ ꯈꯔ ꯈꯔ ꯆꯥꯡꯂꯤ ꯆꯥꯡꯂꯤ ꯑꯗꯨꯁꯨ ꯑꯩꯈꯣꯏꯅ ꯆꯥꯛꯏꯕ꯫ ꯃꯁꯛꯁꯨ ꯐꯖꯈ꯭ꯔꯕ꯫ ꯐꯖꯈ꯭ꯔꯕ꯫ ꯅꯨꯄꯤꯗꯨ ꯃꯧꯅꯤꯅꯦ꯫ ꯑꯩ ꯀꯩꯁꯨ ꯂꯥꯟꯗꯕꯅꯤꯗ꯫ ꯂꯥꯟꯗꯦ ꯀꯥꯏꯅ꯫ ꯃꯅꯝꯅꯦ ꯄꯨꯅꯝꯅ ꯅꯪꯒꯦ꯫ ꯅꯨꯄꯤ ꯀꯩꯅꯣ ꯊꯥꯡ ꯑꯃ ꯄꯨꯔ ꯆꯦꯜꯂꯤꯅꯦ꯫ ꯄꯥꯏꯔ ꯃꯈꯨꯠꯇꯪ ꯄꯥꯏꯕ ꯇꯥꯔꯗꯤ ꯑꯩꯈꯣꯏꯁꯨ ꯈꯔ ꯌꯦꯡꯕꯤꯒꯦꯕꯨ꯫ ꯁꯨꯃꯥꯏꯅꯒ ꯄꯝꯃꯒ ꯄꯨꯔ ꯆꯦꯜꯂꯤꯅꯦ꯫ ꯃꯈ꯭ꯋꯥꯡꯒ ꯁꯥꯡꯅ ꯇꯥꯔꯝꯗꯤ ꯀꯌꯥꯗꯤ ꯋꯥ ꯁꯨꯃꯥꯏꯅꯒ ꯇꯧꯔ ꯆꯦꯜꯂꯤꯅꯦ꯫ ꯅꯪ ꯉꯁꯥꯏ ꯅꯨꯄꯤ ꯑꯃ ꯆꯦꯟꯕꯗꯣ ꯑꯗꯨꯃꯥꯏꯅ ꯍꯧꯖꯤꯛꯃꯛ ꯆꯦꯜꯂꯨ꯫ ꯆꯦꯜꯂꯨ, ꯆꯦꯜꯂꯨ, ꯌꯦꯡꯒꯦ꯫ ꯅꯨꯄꯤ ꯊꯥꯡ ꯀꯠꯇꯕꯗꯤ ꯕꯤꯠ ꯂꯩꯇꯤꯌꯦ꯫ ꯁꯦ, ꯑꯩ ꯄꯝꯃꯨꯁꯦ꯫ ꯄꯝꯃꯨ, ꯄꯝꯃꯨ, ꯑꯩ ꯄꯝꯃꯨꯁꯦ꯫ ꯄꯝꯃꯨ꯫ ꯀꯥꯏ ꯄꯝꯃꯨ ꯍꯥꯏꯔꯒ ꯃꯁꯤ꯫ ꯃꯁꯤ ꯄꯝꯃꯨꯁꯤ ꯀꯩꯅꯣ ꯁꯦ, ꯄꯝꯃꯨꯁꯤ ꯀꯩꯅꯣ꯫ ꯅꯪꯗꯤ ꯇꯜꯂꯦ ꯍꯥꯏꯕ꯫ ꯀꯩꯒꯤꯅꯣ? ꯃꯥꯗꯤ ꯅꯨꯄꯤꯁꯨ ꯅꯠꯇꯅ, ꯑꯩꯗꯤ ꯅꯨꯄꯤ ꯅꯠꯇꯗꯤꯀꯣ, ꯕꯤꯠ ꯂꯩꯇꯦ꯫ ꯌꯥꯔꯦꯁꯦ, ꯑꯗꯨꯗꯤ ꯄꯝꯗꯕꯤ ꯌꯥꯝ ꯄꯝꯗꯕꯤ ꯆꯦꯜꯂꯨ꯫ ꯑꯗꯨꯝ ꯇꯣꯛꯑꯁꯦ꯫ ꯆꯦꯜꯂꯨ꯫ ꯉꯁꯥꯏ ꯆꯦꯟꯕ ꯑꯗꯨꯃꯥꯏꯅ ꯆꯦꯜꯂꯨ꯫ ꯅꯨꯄꯤ ꯄꯝꯃꯒ꯫ ꯇꯜꯂꯦ꯫ ꯅꯪ ꯉꯝꯃꯔꯣꯏ? ꯅꯪ ꯉꯝꯃꯔꯣꯏ? ꯆꯩ, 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 ꯀꯔꯤ ꯇꯝꯕ? ꯆꯩ, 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 ꯆꯩ꯫ ꯑꯩ ꯆꯦꯜꯂꯒꯦ, ꯑꯩ ꯆꯦꯜꯂꯒꯦ, ꯑꯩ ꯆꯦꯜꯂꯒꯦ, ꯑꯩ ꯆꯦꯜꯂꯒꯦ꯫ ꯑꯩꯅ ꯊꯥꯕꯗ ꯉꯥꯎ ꯂꯩꯔꯦꯕ꯫ ꯑꯃ ꯐꯪꯉꯤ ꯄꯨꯁꯜꯂꯤ, ꯑꯃ ꯐꯪꯉꯤ ꯄꯨꯁꯜꯂꯤ꯫ ꯑꯩ ꯌꯥꯔꯦ, ꯆꯦꯜꯂꯒꯦ, ꯑꯩ ꯆꯦꯜꯂꯒꯦ, ꯑꯩ ꯆꯦꯜꯂꯒꯦ꯫ ꯑꯩ ꯆꯦꯜꯂꯒꯦ, ꯑꯩ ꯆꯦꯜꯂꯒꯦ꯫ ꯑꯩ ꯆꯦꯜꯂꯒꯦ, ꯑꯩ ꯆꯦꯜꯂꯒꯦ, ꯑꯩ ꯆꯦꯜꯂꯒꯦ꯫ ꯆꯦꯜꯂꯨ, ꯆꯦꯜꯂꯨ, ꯅꯪ ꯆꯦꯜꯂꯨ꯫ ꯑꯩ ꯑꯗꯨ ꯆꯦꯜꯂꯣ꯫ ꯑꯗꯨ ꯃꯣꯟ ꯇꯥꯏꯅꯒꯗꯕ꯫ ꯌꯥꯗꯅ ꯅꯪ ꯃꯣꯟ ꯇꯥꯏꯅꯒꯗꯕ꯫ ꯑꯩ ꯆꯦꯜꯂꯒꯦ꯫ ꯆꯦꯜꯂꯨ, ꯆꯦꯜꯂꯨ, ꯆꯦꯜꯂꯨ꯫ ꯆꯦꯟꯗꯅ ꯀꯥꯁꯨ ꯇꯧꯔꯤꯅꯤꯅ꯫ ꯅꯨꯡꯉꯥꯏꯅ꯫ ꯆꯦꯟꯒꯗꯧꯔꯤ꯫ ꯅꯪ ꯆꯦꯜꯂꯦ, ꯆꯍꯤ 5000 ꯍꯦꯟꯒꯠꯂꯅꯤ ꯍꯧꯖꯤꯛ꯫ ꯅꯨꯡꯉꯥꯏꯅꯤ ꯅꯪ ꯉꯁꯤ꯫ ꯀꯔꯤꯅꯣ ꯅꯪ ꯇꯧꯔꯤꯗꯨꯅ? ꯍꯛꯀꯤ ꯈꯨꯐꯨ ꯇꯧꯒꯦ ꯇꯧꯅꯤꯗ꯫ ꯀꯔꯤꯒꯤ ꯍꯛꯀꯤ ꯈꯨꯐꯨ? ꯐꯨꯕ ꯌꯥꯔꯦ ꯍꯧꯖꯤꯛꯀꯤꯗꯣ꯫ ꯑꯩ ꯁꯤꯔꯦ꯫ ꯑꯩ ꯁꯤꯔꯦ꯫ ꯑꯁꯤꯕꯅ ꯋꯥ ꯉꯥꯡ꯫ ꯑꯝꯇ ꯆꯤꯡꯈꯠꯂꯣ, ꯑꯝꯇ ꯆꯤꯡꯈꯠꯂꯣ꯫ ꯀꯩꯗꯧꯒꯦ ꯍꯥꯏꯅꯣ? ꯑꯩ ꯈꯨꯐꯨ ꯑꯃ ꯇꯧꯒꯦ ꯍꯧꯖꯤꯛ꯫ ꯑꯩ ꯈꯨꯐꯨ ꯑꯃ ꯇꯧꯒꯦ ꯍꯧꯖꯤꯛ꯫ ꯇꯧꯁꯜꯂꯣ, ꯅꯪ ꯂꯣꯏꯔꯦ, ꯑꯩ ꯑꯃꯨꯛ ꯇꯧꯒꯦ꯫ ꯇꯧ, ꯇꯧ꯫ ꯍꯧꯔꯣ, ꯍꯧꯔꯣ, ꯑꯩ ꯑꯃꯨꯛ ꯇꯧꯒꯦ꯫ ꯅꯪꯒꯤ ꯈꯨꯐꯨ ꯂꯣꯏꯔꯝꯃꯤꯅ ꯑꯩꯒꯤ ꯈꯨꯐꯨ ꯑꯃꯨꯛ ꯇꯧꯒꯦ꯫ ꯑꯗꯨ ꯌꯦꯡꯉꯨꯀꯣ, ꯑꯩ ꯈꯨꯐꯨ ꯑꯃ ꯇꯧꯒꯦ ꯌꯦꯡꯉꯨꯀꯣ꯫ ꯑꯣꯟꯅꯔꯦ, ꯑꯣꯟꯅꯔꯦ꯫ ꯀꯗꯥꯏꯗꯅꯣ ꯂꯩꯗꯣꯏꯁꯤꯕꯣ? ꯍꯩꯁ! ꯍꯩꯁ! ꯀꯗꯥꯏꯗ ꯊꯝ ꯈꯣꯠ ꯇꯥꯈꯠꯂꯤꯁꯦ? ꯍꯩꯁ, ꯁꯤ ꯌꯥꯗꯦꯀꯣ꯫ ꯈꯣꯡꯒꯦꯅꯦ꯫ ꯍꯩꯁ! ꯑꯩ ꯑꯩꯈꯣꯏ ꯄꯥꯕ ꯀꯟꯕ ꯂꯥꯛꯄꯅꯦ꯫ ꯍꯩꯁ! ꯑꯥꯗꯒꯤꯗꯤ ꯊꯥꯕꯜ ꯃꯈꯣꯟ ꯅꯠꯇꯦ꯫ ꯃꯤꯅꯤ ꯐꯨꯔꯤꯁꯦ꯫ ꯑꯩꯈꯣꯏ ꯄꯥꯕꯅꯤꯅꯦ ꯐꯨꯔꯤꯁꯦ꯫ ꯄꯥꯕ! ꯐꯝꯃꯨ, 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 ꯁꯤꯗ ꯐꯝꯃꯨ꯫ ꯑꯩ ꯐꯝꯃꯒꯦ, ꯑꯩ ꯇꯨꯝꯃꯒꯦ꯫ ꯉꯥꯏꯈꯣ, ꯇꯨꯝꯒꯦꯁꯨ ꯉꯥꯏꯍꯥꯛ ꯇꯨꯝꯃꯣ꯫ ꯔꯥꯎꯀꯤ ꯑꯝꯇ ꯔꯥꯎꯀꯤ ꯋꯥꯠꯂꯤ, ꯔꯥꯎꯀꯤ ꯋꯥꯠꯂꯤ꯫ ꯀꯩꯅꯣ ꯄꯥꯕꯁꯦ, ꯀꯩꯅꯣ ꯄꯥꯕꯁꯦ? ꯁꯤꯗ ꯐꯝꯖꯜꯂꯒꯦ, ꯁꯤꯗ꯫ ꯐꯝꯖꯜꯂꯣ, ꯐꯝꯖꯜꯂꯣ꯫ ꯀꯩꯅꯣ ꯃꯣꯏꯅ ꯐꯝꯖꯜꯂꯤꯁꯤ ꯀꯩꯅꯣ? ꯃꯊꯤ ꯐꯥꯏꯖꯤꯟꯗꯨꯅ ꯀꯩꯝ ꯇꯧꯔꯤꯅꯦ꯫ ꯄꯥꯕꯁꯤ ꯃꯩ ꯀꯥꯊꯣꯛꯈ꯭ꯔꯦ꯫ ꯄꯥꯕ, ꯄꯥꯕ! ꯀꯩꯅꯣ, ꯀꯩꯅꯣ, ꯌꯥꯕ, ꯀꯩꯅꯣ, ꯌꯥꯕ, ꯀꯩꯅꯣ, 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 ꯀꯩꯅꯣ? ꯐꯨꯔꯨ ꯁꯨꯅ ꯐꯨꯕꯤ ꯀꯩꯅꯣ, ꯃꯊꯤ ꯐꯥꯏꯖꯤꯟ ꯇꯧꯏꯁꯤ ꯀꯩꯅꯣ? ꯏꯌꯥꯝꯕ꯫ ꯀꯩꯅꯣ, ꯁꯤ ꯑꯍꯟ ꯑꯝꯇ ꯆꯤꯛꯀꯠꯁꯦ, ꯍꯣꯏ꯫ ꯇꯥꯡꯈꯣꯜ ꯑꯝꯇ ꯇꯥꯡꯈꯣꯜ꯫ ꯍꯣ, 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 ꯍꯣ꯫ ꯒ꯭ꯌꯥꯟꯗꯤ ꯈꯔ ꯃꯥꯡꯉꯝꯃꯅꯤ꯫ ꯐꯝ, ꯐꯝ, ꯑꯝꯇ ꯐꯝ꯫ ꯐꯖꯅ ꯀꯥꯎꯈ꯭ꯔꯦ꯫ ꯀꯥꯎꯈ꯭ꯔꯦꯕ? ꯐꯝꯕꯕꯨ ꯉꯝꯈꯤꯗ꯭ꯔꯥ ꯈꯪꯗꯦ꯫ ꯐꯖꯅ ꯐꯨꯈ꯭ꯔꯕꯅꯦ꯫ ꯀꯔꯤ? ꯑꯗꯣ ꯅꯪꯅ ꯐꯠ ꯐꯠ ꯂꯥꯛꯑꯒ ꯅꯪꯅ ꯈꯥꯝꯗꯣꯔꯛꯏꯁꯦ ꯀꯩꯅꯣ, ꯀꯔꯤꯅꯣꯕ? ꯑꯩ ꯄꯥꯁꯥꯏꯁꯦ ꯅꯪ ꯀꯅꯥꯅꯣꯕ? ꯀꯔꯤꯅꯣ ꯅꯪ? ꯑꯩ ꯀꯅꯥꯅꯣ ꯁꯛ ꯈꯪꯕ꯭ꯔꯥ? ꯍꯥ? ꯑꯩ ꯀꯅꯥꯅꯣ ꯁꯛ ꯈꯪꯕ꯭ꯔꯥ ꯈꯪꯗꯕ꯭ꯔꯥ? ꯍꯩꯁ, ꯀꯩꯅꯣ ꯊꯕꯛ ꯑꯆꯧꯕ ꯇꯧꯗꯅ ꯁꯤꯕꯣ? ꯃꯟꯇ꯭ꯔꯤꯒ ꯃꯥꯜꯂꯦ ꯐꯤꯕꯝꯁꯦ꯫ ꯑꯩꯈꯣꯏ ꯆꯠꯂꯣꯁꯤꯔꯣ ꯑꯩꯈꯣꯏꯅꯦ? ꯑꯗꯨꯅ ꯐꯕ ꯃꯥꯜꯂꯦ꯫ ꯀꯅꯥꯅꯣ ꯈꯪꯉꯕ ꯑꯩ? ꯈꯪꯗꯦ꯫ ꯁꯥꯔ, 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 ꯀꯅꯥꯅꯣ? ꯀꯅꯥ? ꯑꯝꯇ ꯍꯥꯏꯕꯤꯌꯨꯕ꯫ ꯁꯦ, ꯁꯦ, ꯍꯥꯏꯒꯦꯁꯦ꯫ ꯀꯩꯝ ꯈꯜꯂꯨꯅꯨ꯫ Don't worry, don't worry, ꯀꯩꯝ ꯈꯜꯂꯨꯅꯨ꯫ ꯁꯦ, ꯁꯦ, ꯑꯩꯁꯦ ꯁꯤ ꯃꯤꯅꯥꯏ ꯄꯨꯝꯅꯝ ꯅꯝꯕꯁꯦ, ꯁꯤ ꯑꯃꯠꯇ ꯉꯥꯏꯔꯕ ꯃꯆꯥꯅꯨꯄꯥꯅꯦ꯫ ꯋꯥ, ꯅꯪ ꯚꯣꯠ ꯂꯦꯞꯄ ꯀꯥꯅꯤꯍꯦ, ꯃꯤꯅꯤꯁꯇꯔꯒ ꯑꯣꯏꯅꯤ, ꯌꯥꯝ ꯃꯥꯜꯂꯦ꯫ ꯊꯤ ꯃꯥꯜꯂꯦ꯫ ꯑꯗꯨ ꯅꯄꯥ ꯄꯨꯝꯅꯝ ꯅꯝꯕꯁꯦ ꯈꯔ ꯁꯦꯟꯅꯧꯀꯣ꯫ ꯀꯩꯗꯧꯕ? ꯃꯈꯨꯠ ꯃꯈꯥ ꯌꯥꯝ ꯁꯥꯡꯉꯦ꯫ ꯁꯥꯡꯗ꯭ꯔꯥ? ꯁꯥꯡꯉꯤ꯫ ꯅꯨꯄꯤꯒꯥꯏꯁꯦ ꯃꯈꯨꯠꯇꯪ ꯄꯥꯏꯕ ꯅꯠꯇꯅ ꯄꯝꯃꯒ ꯊꯥꯡꯒꯠꯂꯤꯕꯅꯤ꯫ ꯑꯗꯨ ꯀꯣꯏꯆꯦꯟ ꯆꯦꯜꯂꯤ, ꯆꯦꯟꯗꯅ꯫ ꯆꯦꯜꯂꯤ꯫ ꯆꯦꯟꯁꯤꯗ꯫ ꯍꯟꯗꯛꯇꯤ ꯀꯟꯕꯤꯔꯣ, ꯍꯟꯗꯛꯇꯤ ꯀꯟꯕꯤꯔꯣ꯫ ꯏꯌꯥꯝꯕ ꯁꯥꯏ, ꯏꯌꯥꯝꯕ ꯁꯥꯏ, ꯍꯟꯗꯛꯇꯤ ꯀꯟꯕꯤꯔꯣ꯫ ꯃꯁꯤ ꯄꯨꯝꯅꯃꯛꯁꯦ ꯅꯪꯅ ꯊꯣꯛꯍꯟꯕ ꯉꯥꯛꯇꯅꯦ꯫ ꯀꯔꯤ, ꯀꯔꯤ, ꯀꯔꯤ ꯃꯥꯅ? ꯑꯩ ꯅꯠꯇꯤꯌꯦ꯫ ꯃꯥꯅ, ꯃꯥꯅ, ꯀꯅꯥꯅꯣ? ꯑꯩ ꯅꯠꯇꯦ꯫ ꯕꯕꯥ, ꯁꯤ ꯑꯝꯇ ꯍꯥꯏꯈꯣ, ꯕꯕꯥ꯫ ꯑꯩ ꯁꯤ ꯅꯪꯒꯤ ꯐꯤꯕꯝꯁꯤ ꯆꯠꯅꯤꯡꯗꯦꯕ꯫ ꯇꯧꯔꯛꯑꯒꯦ꯫ ꯐꯨꯔꯒꯦ꯫ ꯅꯉꯣꯟꯗ ꯇꯧꯔꯤ ꯑꯗꯨꯃꯥꯏꯅ ꯇꯧꯔꯒꯦꯁꯦ꯫ ꯑꯗꯨ ꯇꯧꯅꯨ, ꯇꯧꯅꯨ꯫ ꯍꯧꯔꯒꯦ꯫ ꯀꯩꯅꯣ ꯍꯥꯏꯔꯣ꯫ ꯇꯧꯅꯨ, ꯍꯥꯏꯌꯣ, ꯑꯁꯦꯡꯕ ꯍꯥꯏꯌꯣ꯫ ꯑꯁꯦꯡꯕ ꯍꯥꯏꯈꯣ, ꯑꯁꯦꯡꯕ ꯍꯥꯏꯈꯣ, ꯑꯁꯦꯡꯕ ꯍꯥꯏꯈꯣ꯫ ꯕꯕꯥ, ꯑꯁꯦꯡꯕ ꯑꯝꯇ ꯍꯥꯏꯌꯣ꯫ ꯑꯩ ꯆꯠꯄ ꯅꯠꯇꯦꯕ꯫ ꯑꯩ ꯁꯤ ꯑꯁꯦꯡꯕꯗꯣ ꯍꯥꯏꯒꯦꯀꯣ꯫ ꯍꯥꯏꯌꯣ, ꯍꯥꯏꯌꯣ, ꯍꯥꯏꯌꯣ꯫ ꯑꯁꯦꯡꯕꯗꯣ ꯍꯥꯏꯒꯦ꯫ ꯍꯥꯏꯌꯣ꯫ ꯁꯦ, ꯁꯤꯁꯦ ꯑꯩꯒꯤ ꯏꯆꯥꯅꯨꯄꯥꯅꯤꯀꯣ꯫ ꯑꯩꯒꯤ ꯑꯃꯇꯪ ꯄꯣꯛꯆꯕ ꯏꯆꯥꯅꯨꯄꯥ꯫ ꯃꯥꯅꯦ, ꯃꯥꯅꯦ꯫ ꯃꯥꯅ ꯍꯥꯏꯌꯦꯕꯀꯣ꯫ ꯄ꯭ꯔꯤꯊꯤꯕꯤꯗ ꯂꯩꯔꯤꯕ ꯅꯨꯄꯤ ꯃꯌꯥꯝꯁꯦ ꯃꯥꯒꯤ ꯃꯃꯥꯅꯦ ꯍꯥꯏꯕ꯫ ꯅꯪ ꯍꯥꯏꯕ꯭ꯔꯥ ꯍꯥꯏꯗꯕ꯭ꯔꯥ? ꯑꯩ ꯍꯥꯏ, ꯑꯩ ꯍꯥꯏ꯫ ꯍꯥꯏꯀꯣ? ꯃꯥꯒꯤ ꯃꯃꯥ ꯑꯣꯏꯇꯥꯔꯗꯤ ꯃꯥꯂꯦꯝ ꯄ꯭ꯔꯤꯊꯤꯕꯤꯗ ꯂꯩꯔꯤꯕ ꯅꯨꯄꯤ ꯃꯌꯥꯝꯁꯦ, ꯅꯨꯄꯤ ꯃꯌꯥꯝꯁꯦ ꯑꯩꯒꯤ ꯅꯨꯄꯤ ꯑꯣꯏꯔꯣꯏꯗ꯭ꯔꯥ? ꯃꯥꯅꯤ꯫ ꯑꯗꯨꯅꯀꯣ, ꯑꯩꯒꯤ ꯅꯨꯄꯤꯗꯀꯣ ꯑꯩꯅ ꯈꯨꯠ ꯄꯥꯏꯔ ꯆꯤꯡꯖꯕꯅꯦ꯫ ꯑꯩꯅ ꯈꯨꯠ ꯄꯥꯏꯔ ꯆꯤꯡꯖꯕꯅꯦ꯫